السلام عليكم ورحمة الله وبركاته. نحمده ونصلي على رسوله الكريم، أما بعد. ꯅꯨꯡꯁꯤꯔꯕ ꯏꯆꯤꯟ ꯏꯅꯥꯎꯁꯤꯡ, ꯉꯁꯤ ꯑꯩꯅ ꯃꯌꯥꯝꯒꯤ ꯃꯐꯝꯗ ꯊꯝꯖꯒꯗꯧꯔꯤꯕ ꯋꯥꯐꯝ ꯑꯁꯤꯗꯤ ꯆꯠꯂꯤꯕ ꯊꯥ ꯔꯖꯕ, ꯌꯥꯝꯅ ꯃꯇꯤꯛ ꯃꯒꯨꯟ ꯂꯩꯔꯕ ꯊꯥ ꯑꯁꯤꯒꯤ ꯃꯇꯥꯡꯗꯅꯤ꯫ ꯍꯥꯏꯔꯤꯕ ꯊꯥ ꯑꯁꯦ ꯑꯜꯂꯥꯍ ꯇꯕꯥꯔꯛ ꯇꯥꯂꯥꯒꯤ ꯃꯅꯥꯛꯇ ꯌꯥꯝꯅ ꯃꯇꯤꯛ ꯃꯒꯨꯟ ꯋꯥꯡꯕ ꯏꯖꯠ ꯂꯩꯕ ꯊꯥ ꯑꯃꯅꯤ꯫ ꯑꯜꯂꯥꯍ ꯇꯕꯥꯔꯛ ꯇꯥꯂꯥꯅ ꯖꯃꯤꯟ ꯑꯁꯃꯥꯟ ꯑꯃꯁꯨꯡ ꯖꯃꯤꯟ ꯑꯁꯃꯥꯟ ꯑꯁꯤꯗ ꯂꯩꯔꯤꯕ ꯄꯣꯠꯁꯛ ꯈꯨꯗꯤꯡꯃꯛ, ꯃꯈꯂꯨꯛ ꯈꯨꯗꯤꯡꯃꯛ ꯁꯦꯝꯕꯤꯔꯕꯒꯤ ꯃꯇꯨꯡꯗ, ꯑꯜꯂꯥꯍ ꯇꯕꯥꯔꯛ ꯇꯥꯂꯥꯅ ꯊꯥ 12 ꯑꯁꯤꯁꯨ ꯁꯦꯝꯃꯤ꯫ ꯍꯥꯏꯔꯤꯕ ꯊꯥ 12 ꯑꯁꯤꯒꯤ ꯃꯅꯨꯡꯗ ꯊꯥ ꯃꯔꯤ ꯑꯃ ꯌꯥꯎꯔꯤ꯫ ꯍꯥꯏꯔꯤꯕ ꯊꯥ ꯃꯔꯤ ꯑꯁꯦ ꯌꯥꯝꯅ ꯃꯇꯤꯛ ꯃꯒꯨꯟ ꯋꯥꯡꯕ, ꯏꯖꯠ ꯂꯩꯕ ꯊꯥ ꯑꯃꯅꯤ꯫ ꯍꯥꯏꯔꯤꯕ ꯊꯥ ꯑꯁꯦ ꯑꯜꯂꯥꯍ ꯇꯕꯥꯔꯛ ꯇꯥꯂꯥꯒꯤ ꯃꯅꯥꯛꯇ ꯌꯥꯝꯅ ꯆꯥꯎꯕ ꯊꯥꯅꯤ꯫ ꯊꯥ ꯃꯔꯤ ꯑꯗꯨꯗꯤ ꯙꯨꯜꯍꯤꯖ꯭ꯖꯥ, ꯙꯨꯜꯀꯥꯗꯥ, ꯃꯨꯍꯔꯔꯝ, ꯔꯖꯕ꯫ ꯍꯥꯏꯔꯤꯕ ꯊꯥ ꯃꯔꯤ ꯑꯁꯤꯒꯤ ꯃꯅꯨꯡꯗꯒꯤꯅꯤ ꯔꯖꯕ ꯍꯥꯏꯔꯤꯕ ꯊꯥ ꯑꯁꯤꯁꯨ꯫ ꯑꯗꯨꯅ ꯅꯨꯡꯁꯤꯔꯕ ꯏꯆꯤꯟ ꯏꯅꯥꯎꯁꯤꯡ, ꯍꯥꯏꯔꯤꯕ ꯔꯖꯕ ꯍꯥꯏꯔꯤꯕ ꯊꯥ ꯑꯁꯤꯗ ꯑꯩꯈꯣꯏꯅ ꯀꯔꯤꯒꯨꯝꯕ ꯏꯕꯥꯗꯠ ꯇꯧꯕ ꯇꯥꯔꯕ, ꯑꯗꯨ ꯑꯣꯏꯕ ꯇꯥꯔꯒꯗꯤ ꯏꯕꯥꯗꯠ ꯑꯗꯨꯒꯤ ꯁꯋꯥꯕ ꯑꯗꯣ ꯌꯥꯝꯅ ꯆꯥꯎꯅ ꯐꯪꯒꯅꯤ꯫ ꯀꯅꯥꯒꯨꯝꯕ ꯃꯤꯑꯣꯏ ꯑꯃꯅ ꯍꯥꯏꯔꯤꯕ ꯔꯖꯕꯀꯤ ꯊꯥ ꯑꯁꯤꯗ, ꯃꯇꯤꯛ ꯃꯒꯨꯟ ꯂꯩꯔꯕ ꯊꯥ ꯑꯁꯤꯗ ꯏꯕꯥꯗꯠ ꯇꯧꯕ ꯇꯥꯔꯦ, ꯑꯗꯨ ꯑꯣꯏꯕ ꯇꯥꯔꯒꯗꯤ ꯑꯜꯂꯥꯍ ꯇꯕꯥꯔꯛ ꯇꯥꯂꯥꯅ ꯃꯍꯥꯛꯀꯤꯗꯃꯛꯇ ꯁꯋꯥꯕ ꯌꯥꯝꯅ ꯆꯥꯎꯅ ꯄꯤꯅꯕꯤꯒꯅꯤ꯫ ꯑꯗꯨꯒ ꯀꯅꯥꯒꯨꯝꯕ ꯃꯤꯑꯣꯏ ꯑꯃꯅ ꯍꯥꯏꯔꯤꯕ ꯃꯇꯤꯛ ꯃꯒꯨꯟ ꯂꯩꯔꯕ ꯊꯥ ꯑꯁꯤꯗ ꯒꯨꯅꯥ ꯇꯧꯕ ꯇꯥꯔꯦ, ꯃꯍꯥꯛꯀꯤ ꯒꯨꯅꯥ ꯑꯗꯨꯒꯤ ꯐꯠꯇꯕ ꯑꯃꯁꯨꯡ ꯑꯖꯥꯕ ꯑꯗꯨꯁꯨ ꯌꯥꯝꯅ ꯆꯥꯎꯅ ꯐꯪꯒꯅꯤ꯫ ꯃꯔꯝꯗꯤ ꯍꯥꯏꯔꯤꯕ ꯊꯥ ꯑꯁꯤ ꯃꯇꯤꯛ ꯃꯒꯨꯟ ꯋꯥꯡꯕ ꯊꯥꯅꯤ꯫ ꯍꯥꯏꯔꯤꯕ ꯊꯥ ꯑꯁꯤꯗ ꯏꯕꯥꯗꯠ ꯇꯧꯕ ꯉꯝꯅꯕ ꯍꯣꯠꯅꯕ ꯐꯝ ꯊꯣꯛꯏ ꯑꯃꯁꯨꯡ ꯒꯨꯅꯥꯗꯒꯤ ꯂꯥꯞꯅ ꯂꯩꯒꯗꯕꯅꯦꯕ꯫ ꯃꯇꯤꯛ ꯃꯒꯨꯟ ꯂꯩꯔꯕ ꯊꯥ ꯃꯔꯤ, ꯑꯁꯍꯨꯔꯨꯜ ꯍꯨꯔꯨꯝ ꯍꯥꯏꯅ ꯈꯪꯅꯕ ꯍꯥꯏꯔꯤꯕ ꯊꯥ ꯑꯁꯤꯗ ꯀꯅꯥꯒꯨꯝꯕ ꯃꯤꯑꯣꯏ ꯑꯃꯅ ꯑꯜꯂꯥꯍ ꯇꯕꯥꯔꯛ ꯇꯥꯂꯥꯒꯤ ꯏꯕꯥꯗꯠ ꯇꯧꯕ ꯉꯝꯅꯅꯕ ꯍꯣꯠꯅꯕ ꯇꯥꯔꯒꯗꯤ, ꯑꯜꯂꯥꯍ ꯇꯕꯥꯔꯛ ꯇꯥꯂꯥꯅ ꯂꯦꯝꯍꯧꯔꯤꯕ ꯊꯥꯁꯤꯡ ꯑꯗꯨꯗꯁꯨ ꯏꯕꯥꯗꯠ ꯇꯧꯕ ꯉꯝꯕꯒꯤ ꯄꯥꯡꯒꯜ ꯊꯧꯅꯥ ꯑꯗꯨ ꯑꯜꯂꯥꯍꯅ ꯄꯤꯅꯕꯤꯒꯅꯤ꯫ ꯑꯗꯨꯒ ꯀꯅꯥꯒꯨꯝꯕ ꯃꯤꯑꯣꯏ ꯑꯃꯅ ꯍꯥꯏꯔꯤꯕ ꯃꯇꯤꯛ ꯃꯒꯨꯟ ꯂꯩꯔꯕ ꯊꯥ ꯑꯁꯤꯗ ꯒꯨꯅꯥꯗꯒꯤ ꯂꯥꯞꯅ ꯂꯩꯕ ꯇꯥꯔꯦ, ꯒꯨꯅꯥꯗꯒꯤ ꯍꯤꯡꯅꯕ ꯍꯣꯠꯅꯔꯦ, ꯑꯗꯨ ꯑꯣꯏꯕ ꯇꯥꯔꯒꯗꯤ ꯂꯦꯝꯍꯧꯔꯤꯕ ꯊꯥꯁꯤꯡꯗꯁꯨ ꯑꯜꯂꯥꯍ ꯇꯕꯥꯔꯛ ꯇꯥꯂꯥꯅ ꯃꯍꯥꯛꯄꯨ ꯒꯨꯅꯥꯗꯒꯤ ꯍꯤꯡꯍꯟꯕ ꯉꯝꯒꯅꯤ, ꯒꯨꯅꯥꯗꯒꯤ ꯂꯥꯞꯅ ꯊꯝꯕꯤꯒꯅꯦꯕ꯫ ꯅꯨꯡꯁꯤꯔꯕ ꯏꯆꯤꯟ ꯏꯅꯥꯎꯁꯤꯡ, ꯑꯗꯨꯗꯤ ꯀꯅꯥꯒꯨꯝꯕ ꯃꯤꯑꯣꯏ ꯑꯃꯅ ꯍꯥꯏꯔꯤꯕ ꯃꯇꯤꯛ ꯃꯒꯨꯟ ꯂꯩꯔꯕ ꯊꯥꯁꯤꯡ ꯑꯁꯤꯗ ꯑꯜꯂꯥꯍꯒꯤ ꯏꯕꯥꯗꯠ ꯇꯧꯕ ꯇꯥꯔꯒꯗꯤ, ꯆꯍꯤ ꯆꯨꯞꯄ ꯑꯜꯂꯥꯍ ꯇꯕꯥꯔꯛ ꯇꯥꯂꯥꯒꯤ ꯏꯕꯥꯗꯠ ꯇꯧꯕ ꯉꯝꯕꯒꯤ ꯑꯜꯂꯥꯍꯅ ꯄꯥꯡꯒꯜ ꯊꯧꯅꯥ ꯑꯗꯨ ꯄꯤꯅꯕꯤꯒꯅꯦꯕ꯫ ꯒꯨꯅꯥꯗꯒꯤ ꯂꯥꯞꯅ ꯂꯩꯕ ꯇꯥꯔꯦ꯫ ꯒꯨꯅꯥꯗꯒꯤ ꯂꯥꯞꯅ ꯆꯍꯤ ꯆꯨꯞꯄ ꯒꯨꯅꯥꯗꯒꯤ ꯂꯥꯞꯅ ꯂꯩꯕ ꯉꯝꯕꯒꯤ ꯄꯥꯡꯒꯜ ꯊꯧꯅꯥ ꯑꯗꯨ ꯑꯜꯂꯥꯍ ꯇꯕꯥꯔꯛ ꯇꯥꯂꯥꯅ ꯄꯤꯅꯕꯤꯒꯅꯦꯕ꯫ ꯅꯨꯡꯁꯤꯔꯕ ꯏꯆꯤꯟ ꯏꯅꯥꯎꯁꯤꯡ, ꯍꯥꯏꯔꯤꯕ ꯔꯖꯕꯀꯤ ꯊꯥ ꯑꯁꯤꯗ ꯑꯩꯈꯣꯏꯅ ꯉꯝꯃꯤꯃꯈꯩ ꯔꯣꯖꯥ ꯍꯦꯟꯐꯝ ꯊꯣꯛꯏ, ꯏꯕꯥꯗꯠ ꯇꯧꯐꯝ ꯊꯣꯛꯏ꯫ ꯑꯗꯨꯕꯨ ꯑꯩꯈꯣꯏꯅ ꯈꯪꯖꯤꯟꯒꯗꯕꯗꯤ, ꯍꯥꯏꯔꯤꯕ ꯔꯖꯕꯀꯤ ꯊꯥ ꯑꯁꯤꯗ ꯑꯗꯨꯒꯨꯝꯂꯕ ꯅꯨꯃꯤꯠ ꯑꯗꯨꯗ, ꯑꯗꯨꯒꯨꯝꯂꯕ ꯃꯇꯝ ꯑꯗꯨꯗ ꯏꯕꯥꯗꯠ ꯇꯧꯒꯗꯕꯅꯤ, ꯔꯣꯖꯥ ꯍꯦꯟꯒꯗꯕꯅꯤ ꯍꯥꯏꯕꯗꯤ ꯑꯀꯛꯅꯕ ꯂꯩꯇꯦꯕ꯫ ꯍꯦꯟꯅꯤꯡꯕ ꯃꯤꯅ ꯍꯦꯟꯕ ꯃꯇꯝꯗ ꯀꯔꯤꯒꯨꯝꯕ ꯑꯃꯐꯥꯎ ꯑꯀꯥꯏꯕ ꯂꯩꯇꯦ꯫ ꯑꯗꯨꯕꯨ ꯉꯁꯤꯒꯤ ꯃꯤꯑꯣꯏ ꯀꯌꯥ ꯀꯌꯥꯅ ꯍꯥꯏꯔꯤꯕ ꯔꯖꯕꯀꯤ ꯊꯥ ꯑꯁꯤꯗ ꯔꯣꯖꯥ ꯍꯦꯟꯕꯁꯤ ꯇꯉꯥꯏ ꯐꯗꯕꯅꯤ ꯍꯥꯏꯅ ꯈꯟꯕꯁꯨ ꯌꯥꯎꯔꯤ꯫ ꯍꯥꯏꯔꯤꯕ ꯋꯥꯈꯜ ꯑꯗꯨ ꯊꯥꯗꯣꯛꯐꯝ ꯊꯣꯛꯏ꯫ ꯃꯔꯝꯗꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯃꯁꯥꯃꯛꯁꯨ ꯔꯖꯕꯀꯤ ꯊꯥ ꯑꯁꯤꯗ ꯀꯔꯤ ꯀꯔꯤꯒꯨꯝꯕ ꯃꯇꯝꯗ ꯑꯜꯂꯥꯍꯒꯤ ꯅꯕꯤꯅ ꯔꯣꯖꯥ ꯍꯦꯜꯂꯝꯕꯁꯨ ꯌꯥꯎꯏ, ꯑꯗꯨꯒ ꯀꯔꯤ ꯀꯔꯤꯒꯨꯝꯕ ꯃꯇꯝꯗ ꯔꯣꯖꯥ ꯍꯦꯜꯂꯝꯗꯕꯁꯨ ꯌꯥꯎꯏ꯫ ꯃꯁꯤꯃꯛꯅꯤ ꯁꯍꯥꯕꯥ ꯀꯦꯔꯥꯝꯁꯤꯡꯁꯨ ꯍꯦꯜꯂꯝꯕꯁꯨ ꯌꯥꯎꯏ, ꯍꯦꯜꯂꯝꯗꯕꯁꯨ ꯌꯥꯎꯏ꯫ ꯇꯥꯕꯤ ꯇꯥꯕꯤꯏꯟꯁꯤꯡꯁꯨ ꯍꯦꯜꯂꯝꯕꯁꯨ ꯌꯥꯎꯏ, ꯍꯦꯜꯂꯝꯗꯕꯁꯨ ꯌꯥꯎꯏ꯫ ꯃꯈꯣꯏꯁꯤꯡ ꯑꯗꯨꯅ ꯍꯥꯏꯔꯤꯕ ꯔꯖꯕꯀꯤ ꯑꯗꯨꯒꯨꯝꯂꯕ ꯅꯨꯃꯤꯠ ꯑꯗꯨꯗ, ꯑꯗꯨꯒꯨꯝꯂꯕ ꯃꯇꯝ ꯑꯗꯨꯗ ꯑꯍꯤꯡ ꯇꯨꯝꯗꯕꯗ ꯏꯕꯥꯗꯠ ꯇꯧꯕ ꯅꯠꯇ꯭ꯔꯒꯅ ꯔꯣꯖꯥ ꯍꯦꯟꯕ ꯑꯁꯤꯒꯤ ꯆꯠꯅꯕꯤ ꯂꯩꯔꯝꯗꯦꯕ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯁꯍꯥꯕꯥ ꯑꯃꯗ ꯍꯥꯏꯔꯝꯃꯤ, "ꯅꯍꯥꯛ ꯔꯃꯖꯥꯅꯨꯜ ꯃꯨꯕꯥꯔꯛꯀꯤ ꯔꯣꯖꯥ ꯍꯦꯜꯂꯨ ꯑꯃꯁꯨꯡ ꯊꯥ ꯈꯨꯗꯤꯡꯒꯤ ꯅꯣꯡꯃ ꯅꯣꯡꯃ ꯔꯣꯖꯥ ꯍꯦꯜꯂꯨꯅ" ꯑꯜꯂꯥꯍꯒꯤ ꯅꯕꯤꯅ ꯍꯥꯏꯔꯝꯃꯤ꯫ ꯃꯇꯝ ꯑꯗꯨꯗ ꯁꯍꯥꯕꯥ ꯑꯗꯨꯅ ꯑꯜꯂꯥꯍꯒꯤ ꯅꯕꯤꯗ ꯍꯪꯒꯠꯆꯔꯝꯃꯤ, "ꯌꯥ ꯔꯁꯨꯂꯜꯂꯥꯍ, ꯑꯩꯗꯤ ꯄꯥꯡꯒꯜ ꯊꯧꯅꯥ ꯌꯥꯝꯅ ꯂꯩ, ꯑꯗꯨꯅ ꯃꯔꯝ ꯑꯣꯏꯔꯒ ꯃꯁꯤꯗꯒꯤ ꯍꯦꯟꯅ ꯔꯣꯖꯥ ꯍꯦꯟꯅꯅꯕ ꯑꯩꯉꯣꯟꯗ ꯄꯥꯎꯇꯥꯛ ꯄꯤꯅꯕꯤꯌꯨꯅ" ꯍꯥꯏꯔꯝꯃꯤ꯫ ꯃꯇꯝ ꯑꯗꯨꯗ ꯑꯜꯂꯥꯍꯒꯤ ꯅꯕꯤꯅ ꯍꯥꯏꯔꯝꯃꯤ, "ꯊꯥ ꯈꯨꯗꯤꯡꯒꯤ ꯅꯨꯃꯤꯠ 2ꯅꯤ ꯔꯣꯖꯥ ꯍꯦꯜꯂꯣꯅ"꯫ ꯃꯇꯝ ꯑꯗꯨꯗꯁꯨ ꯍꯥꯏꯔꯤꯕ ꯁꯍꯥꯕꯥ ꯑꯗꯨꯅ ꯔꯣꯖꯥ ꯑꯗꯨ ꯍꯦꯟꯍꯟꯅꯕ ꯍꯥꯏꯔꯝꯃꯤ꯫ ꯃꯇꯝ ꯑꯗꯨꯗ ꯑꯜꯂꯥꯍꯒꯤ ꯅꯕꯤꯅ ꯍꯥꯏꯔꯝꯃꯤ, "ꯊꯥ ꯈꯨꯗꯤꯡꯒꯤ ꯅꯨꯃꯤꯠ 3ꯅꯤ 3ꯅꯤ ꯔꯣꯖꯥ ꯍꯦꯜꯂꯣꯅ"꯫ ꯍꯥꯏꯔꯤꯕ ꯃꯇꯝ ꯑꯗꯨꯗꯁꯨ ꯁꯍꯥꯕꯥ ꯑꯗꯨꯅ, "ꯑꯩꯗꯤ ꯄꯥꯡꯒꯜ ꯊꯧꯅꯥ ꯌꯥꯝꯅ ꯀꯜꯂꯤ, ꯑꯩꯗꯤ ꯔꯣꯖꯥ ꯃꯌꯥꯝ ꯍꯦꯟꯕ ꯉꯝꯒꯅꯤ, ꯑꯗꯨꯅ ꯔꯣꯖꯥ ꯍꯦꯟꯍꯟꯕꯤꯌꯨꯅ" ꯑꯜꯂꯥꯍꯒꯤ ꯅꯕꯤꯗ ꯍꯥꯏꯔꯝꯃꯤ꯫ ꯃꯇꯝ ꯑꯗꯨꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯑꯁꯍꯨꯔꯨꯜ ꯍꯨꯔꯨꯝ, ꯃꯇꯤꯛ ꯃꯒꯨꯟ ꯂꯩꯔꯕ ꯊꯥ ꯑꯗꯨꯒꯤ ꯔꯣꯖꯥ ꯍꯦꯜꯂꯣꯅ"꯫ ꯑꯗꯨꯒ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯈꯨꯠꯁꯥ ꯑꯍꯨꯝ ꯑꯁꯤ ꯏꯁꯥꯔꯥ ꯇꯧꯔꯝꯃꯤ, ꯑꯃꯨꯛ ꯅꯞꯁꯤꯜꯂꯝꯃꯤ, ꯑꯃꯨꯛꯀ ꯐꯥꯛꯇꯣꯔꯝꯃꯤ꯫ ꯍꯥꯏꯔꯤꯕꯁꯤꯗꯒꯤ ꯈꯪꯕ ꯉꯝꯃꯤ ꯃꯗꯨꯗꯤ ꯔꯖꯕꯀꯤ ꯊꯥ ꯑꯁꯤꯗ ꯅꯠꯇ꯭ꯔꯒꯅ ꯃꯇꯤꯛ ꯃꯒꯨꯟ ꯂꯩꯔꯕ ꯊꯥ ꯃꯔꯤ ꯑꯁꯤꯗ ꯅꯨꯃꯤꯠ ꯍꯨꯝꯅꯤ ꯍꯨꯝꯅꯤ ꯔꯣꯖꯥ ꯍꯦꯟꯕ ꯑꯃꯁꯨꯡ ꯍꯥꯏꯔꯤꯕ ꯅꯨꯃꯤꯠ ꯍꯨꯝꯅꯤ ꯍꯨꯝꯅꯤ ꯔꯣꯖꯥ ꯍꯦꯟꯕ ꯑꯗꯣ ꯑꯃꯨꯛꯁꯨ ꯊꯥꯗꯣꯛꯄ ꯇꯉꯥꯏ ꯐꯗꯕꯅꯤ ꯍꯥꯏꯕ ꯑꯗꯨꯗꯤ ꯈꯜꯂꯣꯏꯗꯕꯅꯦꯕ꯫ ꯀꯔꯤꯒꯨꯝꯕ ꯇꯉꯥꯏ ꯐꯗꯕꯅꯤ ꯍꯥꯏꯅ ꯈꯜꯂꯛꯄ ꯇꯥꯔꯒꯗꯤ ꯗꯤꯟꯗ ꯑꯅꯧꯕ ꯄꯨꯁꯤꯜꯂꯛꯄ ꯇꯥꯒꯅꯤ꯫ ꯃꯔꯝꯗꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯒꯤ ꯃꯇꯝꯗ ꯆꯠꯅꯕꯤ ꯑꯃꯒꯨꯝꯅ ꯂꯩꯔꯝꯗꯕꯅ ꯃꯔꯝ ꯑꯣꯏꯔꯒ꯫ ꯅꯨꯡꯁꯤꯔꯕ ꯏꯆꯤꯟ ꯏꯅꯥꯎꯁꯤꯡ, ꯀꯅꯥꯒꯨꯝꯕ ꯃꯤꯑꯣꯏ ꯑꯃꯅ ꯊꯥ ꯑꯃꯗ ꯔꯣꯖꯥ ꯑꯍꯨꯝꯂꯛ ꯍꯦꯟꯕ ꯇꯥꯔꯕ, ꯑꯗꯨ ꯑꯣꯏꯕ ꯇꯥꯔꯒꯗꯤ ꯃꯍꯥꯛꯅ ꯊꯥ ꯑꯃꯗꯨꯃ ꯔꯣꯖꯥ ꯍꯦꯟꯕꯒꯤ ꯁꯋꯥꯕ ꯑꯗꯨ ꯑꯜꯂꯥꯍꯅ ꯄꯤꯅꯕꯤꯒꯅꯦꯕ꯫ ꯃꯑꯣꯡ ꯑꯁꯤꯒꯨꯝꯅ ꯊꯥ 12 ꯑꯁꯤꯒꯤꯗ ꯃꯍꯥꯛꯅ ꯔꯣꯖꯥ ꯅꯣꯡꯃ ꯑꯍꯨꯝ ꯑꯍꯨꯝ ꯍꯦꯟꯕ ꯇꯥꯔꯒꯗꯤ ꯆꯍꯤ ꯆꯨꯞꯄ ꯔꯣꯖꯥ ꯍꯦꯟꯕꯒꯤ ꯁꯋꯥꯕ ꯑꯗꯨ ꯄꯤꯅꯕꯤꯒꯅꯦꯕ꯫ ꯃꯔꯝꯗꯤ ꯅꯣꯡꯃ ꯔꯣꯖꯥ ꯍꯦꯟꯕꯁꯤꯅ ꯔꯣꯖꯥ 10ꯒꯤ ꯁꯋꯥꯕ ꯐꯪꯒꯅꯦꯕ꯫ ꯑꯗꯨ ꯑꯣꯏꯕ ꯇꯥꯔꯗꯤ ꯅꯨꯃꯤꯠ 3ꯅꯤ ꯔꯣꯖꯥ ꯍꯦꯟꯕ ꯇꯥꯔꯒꯗꯤ ꯔꯣꯖꯥ 30ꯒꯤ, ꯊꯥ ꯑꯃ ꯔꯣꯖꯥ ꯍꯦꯟꯕꯒꯤ ꯁꯋꯥꯕ ꯑꯗꯨ ꯑꯜꯂꯥꯍ ꯇꯕꯥꯔꯛ ꯇꯥꯂꯥꯅ ꯄꯤꯅꯕꯤꯒꯅꯦꯕ꯫ ꯅꯨꯡꯁꯤꯔꯕ ꯏꯆꯤꯟ ꯏꯅꯥꯎꯁꯤꯡ, ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅꯁꯨ ꯁꯣꯃꯤ ꯗꯥꯎꯗ ꯑꯂꯩꯍꯤ ꯁꯂꯥꯝ, ꯍꯖꯔꯠ ꯗꯥꯎꯗ ꯑꯂꯩꯍꯤ ꯁꯂꯥꯝꯅ ꯍꯦꯜꯂꯝꯕ ꯔꯣꯖꯥ ꯈꯨꯍꯦꯟ ꯑꯗꯨ ꯑꯜꯂꯥꯍꯒꯤ ꯅꯕꯤꯅꯁꯨ ꯄꯥꯝꯂꯝꯃꯤ꯫ ꯍꯥꯏꯕꯗꯤ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯍꯥꯏꯕꯤꯔꯝꯃꯤ, ꯍꯖꯔꯠ ꯗꯥꯎꯗ ꯑꯂꯩꯍꯤ ꯁꯂꯥꯇꯨ ꯋꯥꯁꯂꯥꯝꯅ ꯃꯑꯣꯡ ꯑꯁꯤꯒꯨꯝꯅ ꯔꯣꯖꯥ ꯍꯦꯜꯂꯝꯃꯤ, ꯅꯣꯡꯃ ꯔꯣꯖꯥ ꯍꯦꯜꯂꯒ ꯅꯣꯡꯃ ꯍꯦꯟꯗꯕ, ꯅꯣꯡꯃ ꯍꯦꯜꯂꯒ ꯅꯣꯡꯃ ꯍꯦꯟꯗꯕ, ꯑꯁꯨꯝꯅ ꯀꯥꯟꯅ ꯀꯥꯟꯅꯔꯒ ꯍꯖꯔꯠ ꯗꯥꯎꯗ ꯑꯂꯩꯍꯤ ꯁꯂꯥꯇꯨ ꯋꯥꯁꯂꯥꯝꯁꯨ ꯔꯣꯖꯥ ꯍꯦꯜꯂꯝꯃꯤ꯫ ꯑꯗꯨꯕꯨ ꯅꯨꯡꯁꯤꯔꯕ ꯏꯆꯤꯟ ꯏꯅꯥꯎꯁꯤꯡ, ꯉꯁꯤꯒꯤ ꯃꯤꯑꯣꯏ ꯀꯌꯥ ꯀꯌꯥꯅ ꯔꯖꯕꯀꯤ ꯇꯥꯔꯤꯛ 27 ꯅꯨꯃꯤꯠ ꯑꯁꯤꯗ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯃꯤꯑꯔꯥꯖ ꯆꯠꯈꯤ꯫ ꯑꯗꯨꯅ ꯃꯔꯝ ꯑꯣꯏꯔꯒ ꯍꯥꯏꯔꯤꯕ ꯅꯨꯃꯤꯠ ꯑꯁꯤ ꯃꯇꯤꯛ ꯃꯒꯨꯟ ꯋꯥꯡꯉꯤ꯫ ꯍꯥꯏꯔꯤꯕ ꯅꯨꯃꯤꯠ ꯑꯁꯤꯗ ꯀꯅꯥꯒꯨꯝꯕ ꯃꯤꯑꯣꯏ ꯑꯃꯅ ꯔꯣꯖꯥ ꯍꯦꯟꯕ ꯇꯥꯔꯒꯗꯤ ꯔꯣꯖꯥ 1000ꯒꯤ ꯁꯋꯥꯕ ꯑꯗꯨ ꯑꯜꯂꯥꯍꯅ ꯄꯤꯅꯕꯤꯒꯅꯤ꯫ ꯍꯥꯏꯔꯤꯕ ꯑꯍꯤꯡ ꯑꯁꯤꯗ, ꯔꯖꯕꯀꯤ ꯑꯍꯤꯡ ꯑꯁꯤꯗ ꯑꯍꯤꯡ ꯇꯨꯝꯗꯕꯤꯗ ꯑꯜꯂꯥꯍ ꯇꯕꯥꯔꯛ ꯇꯥꯂꯥꯒꯤ ꯏꯕꯥꯗꯠ ꯇꯧꯕ ꯇꯥꯔꯒꯗꯤ ꯑꯗꯨꯛꯀꯤ ꯃꯇꯤꯛ ꯀꯥꯟꯅꯒꯅꯤ ꯍꯥꯏꯕꯅꯆꯤꯡꯕ ꯋꯥꯐꯝ ꯀꯌꯥ ꯀꯌꯥ ꯍꯥꯏꯔꯤ꯫ ꯍꯥꯏꯔꯤꯕ ꯈꯨꯗꯤꯡꯃꯛ ꯑꯁꯤ ꯌꯨꯝꯐꯝ ꯌꯥꯎꯗꯕ ꯋꯥꯐꯝꯅꯤ꯫ ꯍꯗꯤꯁꯀꯤ ꯃꯐꯝ ꯑꯃꯠꯇꯗ ꯍꯥꯏꯔꯤꯕꯁꯤꯒꯤ ꯃꯇꯥꯡꯗ ꯂꯥꯛꯇꯦ꯫ ꯔꯖꯕꯀꯤ 27ꯇ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯃꯤꯑꯔꯥꯖ ꯆꯠꯈꯤ ꯍꯥꯏꯔꯤꯕ ꯋꯥꯐꯝ ꯑꯁꯦ ꯔꯤꯋꯥꯌꯠ ꯑꯃꯗ, ꯔꯤꯋꯥꯌꯠꯇꯕꯨꯗꯤ ꯂꯥꯛꯏ, ꯇꯧꯒꯨꯝꯁꯨꯡ ꯑꯇꯣꯞꯄ ꯔꯤꯋꯥꯌꯠꯇꯁꯨ ꯑꯇꯣꯞꯄ ꯊꯥ ꯀꯌꯥ ꯃꯔꯨꯝ ꯂꯥꯛꯏꯕ꯫ ꯔꯕꯤꯎꯜ ꯑꯋꯜꯒꯤ ꯇꯥꯔꯤꯛ 2ꯁꯨꯕꯗ, ꯔꯕꯤꯎꯜ ꯊꯥꯅꯤ ꯑꯁꯤꯅꯆꯤꯡꯕ ꯑꯇꯣꯞꯄ ꯊꯥ ꯍꯥꯏꯔꯤꯕꯁꯤꯗ ꯆꯌꯦꯠꯅꯕ ꯂꯩ, ꯑꯀꯛꯅꯕ ꯂꯩꯇꯦꯕ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯍꯤꯖꯔꯠ ꯆꯠꯇ꯭ꯔꯤꯉꯩ ꯃꯃꯥꯡꯗꯅꯦꯕ ꯃꯤꯑꯔꯥꯖ ꯆꯠꯈ꯭ꯔꯤꯁꯤ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯑꯗꯨꯒꯤ ꯃꯇꯨꯡꯗ ꯄꯨꯟꯁꯤ ꯀꯌꯥ ꯑꯜꯂꯥꯍꯒꯤ ꯅꯕꯤꯅ ꯄꯨꯟꯁꯤꯔꯝꯃꯦꯕ꯫ ꯇꯧꯒꯨꯝꯁꯨꯡ ꯑꯜꯂꯥꯍꯒꯤ ꯅꯕꯤꯅ ꯍꯥꯏꯔꯤꯕ ꯅꯨꯃꯤꯠ ꯑꯗꯨꯗ ꯑꯗꯨꯒꯨꯝꯂꯕ ꯏꯕꯥꯗꯠ ꯑꯗꯨ ꯇꯧꯒꯗꯕꯅꯤ, ꯅꯐꯜ ꯅꯃꯥꯖ ꯁꯣꯟꯒꯗꯕꯅꯤ, ꯅꯐꯜ ꯔꯣꯖꯥ ꯍꯦꯟꯒꯗꯕꯅꯤ ꯍꯥꯏꯕꯅꯆꯤꯡꯕ ꯋꯥꯐꯝ ꯑꯃ ꯐꯥꯎꯕ ꯑꯜꯂꯥꯍꯒꯤ ꯅꯕꯤꯅ ꯂꯩꯔꯤꯉꯩꯗ ꯍꯥꯏꯔꯝꯗꯦꯕ꯫ ꯑꯗꯨꯅ ꯃꯔꯝ ꯑꯣꯏꯔꯒ ꯅꯨꯡꯁꯤꯔꯕ ꯏꯆꯤꯟ ꯏꯅꯥꯎꯁꯤꯡ, ꯍꯥꯏꯔꯤꯕ ꯋꯥꯐꯝꯁꯤꯡ ꯑꯁꯤꯗꯒꯤ ꯑꯩꯈꯣꯏ ꯉꯥꯛꯅ ꯂꯩꯐꯝ ꯊꯣꯛꯏ꯫ ꯑꯜꯂꯥꯍꯒꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯇꯧꯔꯝꯗꯕ, ꯁꯍꯥꯕꯥ ꯀꯤꯔꯥꯝꯁꯤꯡꯅ ꯇꯧꯔꯝꯗꯕ ꯊꯕꯛꯁꯤꯡ ꯑꯗꯣ ꯑꯩꯈꯣꯏꯅ ꯖꯔꯨꯔꯤꯅꯤ, ꯑꯀꯛꯅꯕꯅꯤ ꯍꯥꯏꯅ, ꯇꯉꯥꯏ ꯐꯗꯕꯅꯤ ꯍꯥꯏꯅ ꯈꯜꯂꯒ ꯇꯧꯕ ꯇꯥꯔꯒꯗꯤ, ꯗꯤꯟꯗ ꯑꯅꯧꯕ ꯄꯨꯁꯟꯕ ꯇꯥꯒꯅꯤ꯫ ꯗꯤꯟꯗ ꯑꯅꯧꯕ ꯄꯨꯁꯟꯕꯁꯦ ꯕꯤꯗꯥꯠꯅꯤ꯫ ꯕꯤꯗꯥꯠ ꯈꯨꯗꯤꯡꯃꯛ ꯒꯨꯝꯔꯥ ꯑꯣꯏꯔꯕꯅꯤ꯫ ꯒꯨꯝꯔꯥ ꯑꯣꯏꯔꯕ ꯃꯤꯑꯣꯏꯁꯤꯡ ꯑꯗꯨꯒꯤ ꯂꯩꯐꯝ ꯑꯗꯨꯗꯤ ꯖꯍꯟꯅꯝꯅꯤ ꯍꯥꯏꯅ ꯍꯥꯏꯕꯤꯔꯝꯂꯕꯅꯤ꯫ ꯑꯗꯨꯅ ꯍꯥꯏꯔꯤꯕ ꯋꯥꯈꯜꯁꯤꯡ ꯑꯁꯤꯒꯤ ꯑꯩꯈꯣꯏꯅ ꯋꯥꯈꯜ ꯌꯥꯝꯅ ꯈꯟꯊꯕ ꯇꯥꯏ, ꯋꯥꯈꯜ ꯊꯝꯕ ꯃꯊꯧ ꯇꯥꯏ꯫ ꯀꯔꯤꯒꯨꯝꯕ ꯅꯈꯣꯏꯅ ꯍꯥꯏꯔꯤꯕꯁꯤꯗ ꯊꯧꯁꯥꯗꯅ ꯍꯥꯏꯔꯤꯕ ꯊꯕꯛ ꯑꯗꯣ ꯇꯧꯕ ꯇꯥꯔꯕ, ꯗꯤꯟꯗ ꯂꯩꯕ ꯊꯕꯛ ꯑꯃꯅꯤ ꯈꯜꯂꯒ ꯇꯧꯕ ꯇꯥꯔꯕ, ꯑꯩꯈꯣꯏ ꯅꯈꯣꯏꯒꯤ ꯂꯥꯏꯕꯛ ꯊꯤꯕ ꯑꯣꯏꯒꯅꯤ꯫ ꯑꯗꯨꯅ ꯃꯔꯝ ꯑꯣꯏꯔꯒ ꯅꯨꯡꯁꯤꯔꯕ ꯏꯆꯤꯟ ꯏꯅꯥꯎꯁꯤꯡ, ꯍꯥꯏꯔꯤꯕ ꯃꯇꯤꯛ ꯃꯒꯨꯟ ꯂꯩꯔꯕ ꯊꯥ ꯑꯁꯤꯗ ꯑꯩꯈꯣꯏ ꯅꯈꯣꯏꯅ ꯔꯣꯖꯥ ꯍꯦꯟꯅꯤꯡꯕ ꯇꯥꯔꯒꯗꯤ ꯑꯀꯥꯏꯕ ꯂꯩꯇꯦꯕ꯫ ꯑꯗꯨꯝ ꯍꯦꯟꯕꯤꯌꯣꯕ, ꯑꯗꯨꯕꯨ ꯇꯉꯥꯏ ꯐꯗꯕꯅꯤ ꯍꯥꯏꯅ ꯈꯜꯂꯒ ꯍꯦꯜꯂꯣꯏꯗꯕꯅꯦꯕ꯫ ꯏꯁꯥꯅ ꯅꯐꯜ ꯔꯣꯖꯥꯅꯤ ꯍꯥꯏꯅ ꯈꯜꯂꯒ ꯑꯇꯣꯞꯄ ꯊꯥꯁꯤꯡꯗ ꯍꯦꯟꯕꯒꯨꯝ ꯈꯜꯂꯒ ꯑꯗꯨꯝ ꯍꯦꯜꯂꯣ꯫ ꯑꯜꯂꯥꯍ ꯇꯕꯥꯔꯛ ꯇꯥꯂꯥꯅ ꯁꯋꯥꯕ ꯑꯗꯨ ꯌꯥꯝꯅ ꯆꯥꯎꯅ ꯄꯤꯅꯕꯤꯒꯅꯤ꯫ ꯏꯕꯥꯗꯠ ꯇꯧꯕ ꯃꯇꯝꯗꯁꯨ, ꯅꯐꯜ ꯅꯃꯥꯖ ꯁꯣꯟꯕ ꯃꯇꯝꯗꯁꯨ ꯂꯣꯏꯅ ꯑꯜꯂꯥꯍ ꯇꯕꯥꯔꯛ ꯇꯥꯂꯥꯅ ꯁꯋꯥꯕ ꯑꯗꯨ ꯌꯥꯝꯅ ꯆꯥꯎꯅ ꯄꯤꯅꯕꯤꯒꯅꯤ꯫ ꯑꯗꯨꯅ ꯑꯜꯂꯥꯍ ꯇꯕꯥꯔꯛ ꯇꯥꯂꯥꯅ ꯑꯩꯈꯣꯏ ꯅꯈꯣꯏ ꯍꯥꯏꯈ꯭ꯔꯤꯕ ꯈꯔ ꯈꯖꯤꯛ ꯑꯁꯤꯗ ꯑꯃꯜ ꯇꯧꯕ ꯉꯝꯕꯒꯤ ꯄꯥꯡꯒꯜ ꯊꯧꯅꯥ ꯑꯗꯨ ꯄꯤꯅꯕꯤꯕ ꯑꯣꯏꯁꯅꯨ꯫ وآخر دعوانا أن الحمد لله رب.